ꯉꯁꯤ ꯑꯩꯒꯤ ꯌꯥ ꯊꯤꯗꯣꯛꯈ꯭ꯔꯦ꯫ ꯑꯃꯕꯨꯗꯤ ꯅꯍꯥꯟ ꯅꯣꯡꯃ ꯇꯦꯛꯈ꯭ꯔꯦ꯫ ꯑꯗ ꯑꯃꯁꯤꯅ ꯑꯗꯨꯗ ꯊꯤꯗꯣꯛꯅꯕ ꯍꯣꯠꯅꯔꯤ꯫ ꯑꯩꯗꯤ ꯌꯥꯝꯅ ꯇꯟꯕ, ꯀꯤꯁꯨ ꯀꯤꯖꯕ꯫ ꯇꯟꯁꯨ ꯌꯥꯝ ꯇꯟꯕ꯫ ꯇꯟꯁꯨ ꯌꯥꯝ ꯇꯟꯕ꯫ ꯑꯁꯦꯡꯕꯒꯤ꯫ ꯊꯤꯗꯣꯛꯅꯕ ꯀꯟꯅ ꯍꯣꯠꯅꯔꯤ꯫ ꯌꯥꯝꯅ ꯇꯟꯈꯔꯦ꯫ ꯏꯗꯣ ꯐꯖꯅ ꯀꯠꯊꯣꯛꯑꯣ꯫ ꯐꯖꯅ ꯀꯠꯊꯣꯛꯑꯣ꯫ ꯉꯥꯛꯇꯪ ꯉꯥꯏꯈꯣ꯫ ꯑꯗꯨ ꯇꯧꯔꯤ꯫ ꯊꯤꯗꯣꯛꯀꯦꯅꯀꯣ ꯍꯥꯟꯅ ꯅꯣꯝꯈꯣ꯫ ꯍꯣꯏ, ꯅꯣꯝꯒꯦ꯫ ꯑꯌꯥ, ꯑꯩꯁꯦ ꯇꯦꯛꯇꯣꯔꯦ꯫ ꯇꯦꯛꯑꯅꯤ꯫ ꯆꯤꯛꯁꯤꯜꯂꯛꯀꯅꯨꯀꯣ꯫ ꯅꯪ ꯄꯥꯏꯈꯣ꯫ ꯅꯥꯏꯌꯦ꯫ ꯕꯪꯅꯤ ꯆꯠꯈ꯭ꯔ ꯂꯣꯏꯔꯦ꯫ ꯄꯛ ꯂꯥꯎ ꯁꯨꯗꯣꯛꯄꯗꯤ ꯌꯥꯎꯅꯤ ꯍꯥꯏꯗꯨꯗꯤ ꯅꯪ ꯍꯧꯖꯤꯛ꯫ ꯁꯤꯁꯦ ꯐꯠ ꯇꯧꯔꯒꯦ ꯌꯥꯔꯦ꯫ ꯇꯣꯛꯑꯁꯤꯔꯣ? ꯑꯩ ꯇꯧꯕꯤꯔꯣꯔꯥ? ꯈꯟꯈꯤꯒꯦ꯫ ꯈꯟꯈꯤꯒꯦ? ꯀꯩꯅꯣꯕ ꯈꯟꯗꯣꯏꯁꯦ? ꯋꯥꯈꯜꯂꯕ? ꯗꯥꯛꯇꯔ ꯆꯠꯄ ꯄꯥꯝꯕ ꯍꯌꯦꯡ꯫ ꯅꯪ ꯀꯩ ꯋꯥꯈꯜ ꯈꯟꯗꯣꯏꯅꯣꯕ? ꯃꯤ ꯑꯉꯥꯡ ꯈꯟꯈꯤꯒꯦ ꯍꯥꯏꯁꯦ꯫ ꯈꯟꯈꯤꯒꯦ ꯍꯥꯏꯕ ꯋꯥꯈꯜꯗꯣ꯫ ꯀꯩ ꯈꯟꯗꯣꯏꯅꯣ ꯑꯝꯇ ꯍꯥꯏꯔꯛꯑꯣꯁꯦ꯫ ꯊꯋꯥꯏ ꯅꯨꯡꯉꯥꯏꯇꯕ꯭ꯔꯥꯕ ꯌꯥ ꯇꯦꯛꯄꯁꯦ? ꯀꯩ ꯈꯟꯒꯦꯕ? ꯋꯥꯈꯜꯗ ꯈꯟꯕꯗꯣ ꯑꯝꯇ ꯍꯥꯏꯔꯛꯑꯣꯕ꯫ ꯏꯆꯟ, ꯅꯪ ꯊꯋꯥꯏ ꯌꯥꯝ ꯅꯨꯡꯉꯥꯏꯇ꯭ꯔꯦ ꯈꯪꯉꯦꯕ꯫ ꯑꯗꯨꯗꯨꯅ ꯀꯩꯒꯤꯅꯣꯕ ꯅꯨꯡꯉꯥꯏꯇꯕꯗꯣ ꯑꯝꯇ ꯍꯥꯏꯔꯛꯑꯣꯕ ꯆꯥꯆꯥꯗꯁꯦ꯫ ꯖꯤꯡ ꯂꯥꯎꯋꯦ? ꯑꯗꯨ ꯈꯛꯇꯒꯤꯔꯥꯕ? ꯑꯇꯩꯗꯤꯕ? ꯌꯥ ꯆꯠꯄꯁꯦ, ꯅꯪꯒꯤ ꯍꯥꯟꯅ ꯌꯥꯗꯣ ꯆꯠꯈ꯭ꯔꯦ꯫ ꯆꯠꯄꯗ ꯑꯝꯇꯪ ꯁꯠꯇꯦ ꯍꯥꯏꯕ, ꯁꯤꯒꯤꯗꯤ ꯍꯦꯛ ꯅꯣꯝ ꯂꯩ ꯍꯥꯏꯕ꯫ ꯑꯗꯨꯗꯤ ꯑꯩ ꯁꯠꯂꯒꯦ꯫ ꯑꯗꯨꯗꯤ ꯀꯩꯅꯣꯕ ꯅꯪꯅ ꯄꯥꯝꯃꯤꯁꯦ? ꯍꯧꯖꯤꯛ ꯆꯤꯆꯦꯅ ꯐꯠ ꯁꯠꯂꯒꯦ, ꯅꯣꯏ ꯃꯥ ꯍꯔꯥꯎꯔꯅꯤ, ꯅꯪꯁꯨ ꯍꯔꯥꯎꯔꯅꯤ꯫ ꯅꯪꯒꯤꯗꯣ ꯅꯥꯔꯤꯗꯣ ꯃꯔꯝ ꯂꯩꯕ ꯀꯨꯏꯅ ꯊꯝꯕꯒꯤ꯫ ꯂꯥꯎꯍꯟꯅꯤꯡꯗꯦ꯫ ꯂꯥꯎꯍꯟꯅꯤꯡꯗꯗꯤ ꯍꯤꯗꯥꯛ ꯀꯥꯞꯄꯒ ꯇꯧ ꯇꯥꯕ꯫ ꯗꯥꯛꯇꯔꯗꯗꯤ ꯍꯤꯗꯥꯛ ꯀꯥꯞꯇꯣꯏꯅꯤ꯫ ꯍꯤꯗꯥꯛ ꯍꯥꯟꯅ ꯀꯥꯞꯁꯤꯜꯂꯤꯅ, ꯑꯗꯨꯒ ꯆꯛ ꯂꯥꯎ ꯆꯤꯡꯉꯅꯤ, ꯀꯩꯁꯨꯝ ꯅꯥꯔꯔꯣꯏ꯫ ꯑꯗꯨꯗꯅ ꯐꯔꯦꯀꯣ꯫ ꯆꯪꯉꯣ, ꯇꯧꯁꯜꯂꯣ꯫ ꯂꯥꯛꯑꯣ ꯌꯥꯔꯦ, ꯑꯩ ꯁꯠꯂꯒꯦ꯫ ꯅꯣꯏ ꯌꯥꯝ ꯆꯠꯅꯤꯡꯉꯤꯗꯣ ꯀꯩꯒꯤꯅꯣ? ꯑꯩꯈꯣꯏ ꯁꯠꯆꯅꯤꯡꯗ꯭ꯔꯦ, ꯌꯥꯔꯦꯁꯦ꯫ ꯁꯠꯂꯔꯣꯏꯁꯤ꯫ ꯑꯣ, ꯁꯤ ꯁꯤꯗꯅꯒꯦ꯫ ꯀꯥꯊꯣꯛ꯫ ꯃꯥꯏ ꯃꯌꯥꯁꯤꯗꯤ ꯇꯥꯔꯛꯀꯗꯧꯔꯦ ꯇꯣ꯫ ꯀꯟꯅ ꯁꯤꯡꯉꯛꯑꯣ, ꯁꯤꯡꯉꯛꯑꯣ, ꯇ꯭ꯔꯥꯏ ꯇꯧꯔꯦ꯫ ꯍꯔꯥꯎꯔꯦ ꯃꯥ꯫ ꯏꯟꯊꯣꯛꯄꯤꯔꯛꯑꯒꯦ ꯁꯨꯃꯥꯏꯅ꯫ ꯕꯨꯛ ꯒꯦꯜꯂꯛꯑꯅꯤ ꯑꯩꯅ ꯍꯥꯏ ꯅꯪ ꯊꯦꯡꯕꯗ꯫ ꯍꯩꯃꯥ, ꯑꯗꯨ ꯕꯨꯛꯇꯒꯤ ꯁꯠꯂꯤꯗꯨꯁꯨ ꯅꯪ ꯂꯣꯏꯔꯦ꯫ ꯐꯖꯕ ꯌꯥꯔꯣꯏ, ꯅꯪ ꯍꯩꯅ ꯇꯧ ꯂꯩꯔꯕꯅꯤ꯫ ꯑꯗꯨꯅ ꯐꯔꯦꯗꯅ꯫ ꯉꯥꯎꯀꯣ ꯑꯗꯨꯝ꯫ ꯇꯤꯜꯂꯦ, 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 ꯇꯤꯜꯂꯦ꯫ ꯇꯤꯜꯂꯦ꯫ ꯋꯥꯟ, ꯇꯨ, ꯊ꯭ꯔꯤ ꯇꯧꯔꯁꯦ꯫ ꯋꯥꯟ, ꯇꯨ, ꯊ꯭ꯔꯤ, ꯇꯦꯟꯗꯣꯔꯤ, ꯇꯦꯡ, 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 ꯇꯦꯟꯗꯣꯔꯤ, ꯇꯦꯟꯗꯣꯔꯤ꯫ ꯆꯤꯡꯊꯠꯂꯣ, ꯆꯤꯡꯊꯠꯂꯣ, ꯆꯤꯡꯊꯠꯂꯣ꯫ ꯊꯥꯗꯠꯂꯣ, ꯌꯥꯔꯦ꯫ ꯋꯥꯟ, ꯇꯨ, ꯊ꯭ꯔꯤ ꯇꯧꯔꯣ꯫ ꯊꯣꯛꯂꯛꯑꯦ ꯍꯥꯏꯕ ꯅꯪꯒꯤꯗꯣ꯫ ꯆꯤꯡꯊꯠꯂꯣ, ꯆꯤꯡꯊꯠꯂꯣ꯫ ꯋꯥꯟ, ꯇꯨ, ꯊ꯭ꯔꯤ꯫ ꯍꯩꯔꯦ, ꯏꯆꯟ ꯍꯩꯔꯦ꯫ ꯃꯊꯟꯇ ꯊꯨꯗꯦꯛꯄ ꯍꯩꯔꯦ꯫ ꯃꯊꯟꯇ ꯃꯌꯥ ꯊꯨꯗꯦꯛꯄ ꯍꯩꯔꯦ, ꯑꯉꯥꯡ ꯑꯃ꯫ ꯍꯥ? ꯇꯨ, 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 ꯌꯥꯜꯂ ꯂꯩꯔꯦ꯫ ꯍꯟꯗꯛ ꯇꯧꯔꯣ꯫ ꯀꯟꯅ ꯇꯧꯔꯣ ꯑꯗꯨꯃꯥꯏꯅ꯫ ꯀꯟꯅ ꯇꯧꯔꯣ꯫ ꯌꯥꯜꯂꯒ ꯂꯩꯔꯦ꯫ ꯌꯥꯜꯂꯒ ꯂꯩꯔꯦ, ꯌꯥꯜꯂꯒ꯫ ꯆꯤꯡꯊꯠꯂꯣ ꯌꯥꯔꯦ, ꯏꯆꯟ꯫ ꯆꯤꯡꯊꯠꯂꯣ꯫ ꯌꯥꯔꯦ, ꯑꯗꯨꯃꯥꯏꯅ ꯇꯧꯔꯤꯉꯩꯗ ꯆꯤꯡꯊꯠꯂꯣ꯫ ꯊꯣꯛꯂꯛꯑꯦ ꯍꯥꯏꯕ ꯅꯪꯒꯤꯗꯣ, ꯀꯦꯜꯂꯦ꯫ ꯏꯆꯟꯁꯨ ꯍꯩ꯫ ꯐꯖꯅ ꯀꯦꯜꯂꯛꯇꯣꯔꯦ꯫ ꯌꯥꯜꯂꯒ ꯂꯩꯔꯤꯗꯣ ꯅꯪꯅ ꯐꯠ ꯂꯥꯎ ꯊꯥꯗꯠꯈꯠꯂꯨꯔꯦꯅꯦ꯫ ꯊꯣꯛꯂꯛꯑꯦ ꯍꯥꯏꯕ ꯇꯨ ꯀꯦꯜꯂꯒ꯫ ꯑꯩ ꯇꯧꯔꯒꯦ ꯌꯥꯔꯦꯁꯦ꯫ ꯁꯤꯐꯥꯎ ꯊꯣꯛꯂꯛꯇꯦ ꯍꯥꯏꯕ꯫ ꯁꯤꯗꯤ ꯅꯥꯔꯔꯣꯏ, ꯑꯩ ꯇꯧꯔꯒꯦ ꯌꯥꯔꯦ꯫ ꯏꯟꯗ꯭ꯔꯣ, ꯀꯟꯅ ꯏꯟꯗ꯭ꯔꯣ꯫ ꯖꯣꯏꯇꯥ, ꯈꯤꯇꯪ ꯉꯥꯏꯔꯦ, ꯀꯦꯜꯂꯛꯏ꯫ ꯈꯤꯇꯪ ꯉꯥꯏꯔꯦ, ꯅꯥꯀꯟꯗ, ꯀꯟꯅ ꯏꯟꯗꯔꯣ, ꯀꯟꯅ ꯏꯟꯗꯔꯣ, ꯀꯟꯅ ꯏꯟꯗꯔꯣ, ꯏꯟꯗꯔꯣ꯫ ꯌꯥꯔꯕꯅꯦ ꯅꯪꯒꯤꯗꯣ꯫ ꯏꯟꯗꯔꯣ, ꯏꯟꯗꯔꯣ꯫ ꯐꯩꯈꯤꯗꯣꯔꯦ ꯅꯠꯇ꯭ꯔꯗꯤ꯫ ꯏꯟꯗꯔꯣ꯫ ꯈꯪꯗꯦ, ꯅꯤꯛꯀ ꯁꯤꯔꯦ꯫ ꯅꯤꯛꯑꯣ, ꯀꯟꯅ ꯅꯤꯛꯑꯣ꯫ ꯑꯗꯨꯗ ꯁꯠꯍꯧꯔꯣ ꯅꯪ ꯅꯌꯥꯗꯣ ꯄꯥꯏꯔꯒ꯫ ꯀꯟꯅ ꯇꯧꯔꯣ, ꯅꯝꯊꯔꯣ ꯌꯥꯔꯦ꯫ ꯅꯝꯊꯔꯣ, ꯀꯟꯅ ꯅꯝꯊꯔꯣ꯫ ꯑꯩ ꯄꯥꯏꯔꯣꯏ ꯍꯥꯏꯕ꯫ ꯂꯧꯊꯣꯛꯑꯣꯏ ꯍꯥꯏꯕ꯫ ꯌꯦꯡꯅꯤꯡ ꯌꯦꯡꯒꯦꯕ꯫ ꯍꯥꯏꯔꯗꯤ ꯇꯧꯔꯣ꯫ ꯏꯀꯥꯏꯖꯗ꯭ꯔꯥ? ꯑꯩꯅ ꯅꯝꯒꯥꯏꯔꯗꯤ ꯅꯪ ꯅꯥꯅꯤꯁꯦ ꯐꯖꯅ ꯍꯥꯏꯔꯤꯉꯩꯗ ꯌꯥꯍꯧꯁꯦ꯫ ꯌꯦꯡꯅꯤꯡ ꯌꯦꯡꯒꯦ ꯍꯥꯏꯕꯅꯤ꯫ ꯅꯪ ꯀꯥꯊꯣꯏꯗ ꯈꯨꯕꯤ ꯊꯤꯡꯖꯟ ꯅꯪꯗꯦꯃꯤ꯫ ꯌꯦꯡꯒꯦ ꯍꯥꯏꯕ ꯁꯦ꯫ ꯐꯥꯔꯒ ꯇꯧꯔꯗꯕꯅꯤ꯫ ꯊꯥꯡꯖꯟꯈ꯭ꯔꯣ ꯅꯣꯏꯗ꯫ ꯁꯤ ꯌꯧꯔꯛꯇꯣꯔꯦ, ꯃꯈꯥ ꯌꯧꯔꯛꯑꯦ꯫ ꯇꯦꯛꯑꯦ ꯁꯤꯗꯤ꯫ ꯇꯦꯛꯑꯦ꯫ ꯇꯦꯛꯑꯕꯅꯦ, ꯇꯦꯛꯑꯕꯅꯦ꯫ ꯀꯔꯝꯕꯅꯣ ꯇꯦꯛꯏꯁꯦ? ꯌꯦꯡꯁꯦ꯫ ꯅꯈꯨꯠ ꯌꯥꯎꯔꯛꯀꯅꯨ꯫ ꯅꯈꯨꯠ ꯌꯥꯎꯔꯛꯀꯅꯨ, ꯁꯤꯗꯣ꯫ ꯑꯩꯗꯤ ꯆꯥꯡ ꯁꯦꯠꯇꯣꯏ꯫ ꯌꯥꯔꯣꯏ꯫ ꯂꯁꯤꯡ ꯄꯣꯔꯛꯑꯣ ꯑꯗꯨꯗꯤ, ꯃꯩ ꯌꯥꯟ ꯂꯩꯔꯦ꯫ ꯅꯠꯇꯦꯗ, ꯑꯩ ꯈꯨꯠꯁꯦ ꯄꯥꯏꯕ ꯅꯨꯡꯉꯥꯏꯇꯦꯅ ꯇꯧꯕꯅꯤꯗ꯫ ꯈꯨꯠꯅ ꯆꯠꯂꯁꯨ ꯌꯥꯏ꯫ ꯀꯩꯁꯨ ꯇꯧ, ꯀꯩꯁꯨ ꯇꯧ, ꯅꯥꯗꯝ꯫ ꯂꯧꯊꯣꯛꯑꯣ, ꯆꯠ ꯂꯧꯊꯣꯛꯈ꯭ꯔꯣ꯫ ꯃꯩ ꯊꯥꯜꯂꯣ, ꯃꯩ ꯊꯥꯜꯂꯣ, ꯃꯩ ꯊꯥꯜꯂꯣ꯫ ꯑꯦ, ꯅꯝꯗꯣꯏꯅꯤ ꯀꯩꯅꯣ꯫ ꯑꯦ, ꯀꯩꯁꯨ ꯇꯧꯔꯣꯏ꯫ ꯅꯌꯥ ꯀꯥꯊꯣꯔꯛꯈ꯭ꯔꯒ꯫ ꯀꯥꯈꯠꯂꯣ, ꯃꯔꯝ ꯃꯣꯛꯄꯅꯤ ꯆꯥꯗꯤ꯫ ꯏꯃꯥ, ꯀꯔꯤꯝ ꯇꯧꯗ꯭ꯔꯤꯌꯦ, ꯌꯦꯡꯉꯣ꯫ ꯌꯥꯎꯗꯤ꯫ ꯀꯥꯈꯠꯇꯣ꯫ ꯅꯌꯥꯗ ꯀꯥꯊꯣꯛꯑꯣ꯫ ꯌꯥꯗ ꯀꯥꯊꯣꯛꯑꯣ꯫ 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 ꯂꯝ ꯍꯦꯟꯒꯅꯨ, ꯑꯗꯨꯃꯥꯏꯅ ꯇꯧꯔ ꯁꯥꯎꯔꯛꯑꯅꯤ꯫ ꯁꯨꯝ ꯇꯧꯔꯗꯤ ꯅꯥꯅꯦꯕ꯫ ꯅꯆꯤꯟꯕꯥꯟꯗ ꯅꯥꯔꯅꯤꯕ, ꯀꯥꯊꯣꯛꯑꯣ꯫ ꯅꯆꯤꯟꯕꯥꯟ ꯅꯥꯅꯦꯕ, ꯃꯔꯝ ꯃꯣꯛꯄꯅꯤ ꯆꯥꯗꯤ꯫ ꯀꯥꯊꯣꯛꯑꯣ ꯍꯥꯏꯕ, ꯗꯥꯛꯇꯔꯗꯗꯤ ꯅꯪ ꯈꯨꯠꯂꯥꯏ ꯇꯧꯗꯣꯏꯅꯤ꯫ ꯌꯥ ꯀꯥꯊꯣꯔꯛꯑꯣ ꯍꯥꯏꯕ꯫ ꯉꯥꯏꯈꯣ, ꯑꯩ ꯌꯦꯡꯒꯦꯕ ꯑꯗꯨꯝ꯫ ꯉꯥꯏꯈꯣ, ꯅꯔꯩ ꯌꯥꯎꯔꯛꯀꯅꯨ꯫ ꯁꯣ ꯐꯨꯜꯂꯦ꯫ ꯆꯤꯛꯁꯜꯂꯣ꯫ ꯂꯧꯊꯣꯛꯈ꯭ꯔꯦ꯫ ꯏ ꯇꯥꯗꯅꯕꯅꯦ ꯃꯤ꯫ ꯂꯧꯊꯣꯛꯈ꯭ꯔꯦ꯫ ꯆꯤꯛꯁꯜꯂꯣ, ꯆꯤꯛꯁꯜꯂꯣ꯫ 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 ꯂꯣꯏꯔꯦ꯫ ꯂꯧꯊꯣꯛꯑꯦ, ꯁꯤꯗ ꯂꯩꯔꯦ꯫ ꯁꯤꯗ ꯂꯩꯔꯦ, ꯃꯌꯥ ꯍꯧꯖꯤꯛ꯫ ꯏ ꯇꯥꯗꯅꯕ꯫ ꯃꯌꯥ ꯀꯩ ꯎꯗ꯭ꯔꯤ꯫ ꯃꯌꯥ ꯑꯗꯣꯝꯗ ꯄꯤꯕꯤꯌꯨꯁꯦ꯫ ꯀꯗꯥꯏꯅꯣ? ꯁꯤ ꯂꯩꯔꯦ꯫ ꯁꯦ, ꯁꯦ, ꯅꯠꯇꯦ꯫ ꯁꯦ꯫ ꯑꯣ, ꯁꯤ ꯌꯥꯔꯦ, ꯂꯩꯔꯦ꯫ ꯌꯥꯔꯦ, ꯁꯦ, ꯁꯤ ꯌꯥꯔꯦ, ꯁꯦ꯫ ꯑꯗꯨ ꯀꯩꯗꯧꯋꯦꯗꯣ? ꯑꯗꯨ ꯆꯤꯛꯁꯟꯈꯣ ꯍꯥꯏꯕ, ꯑꯗꯨꯃꯥꯏꯅ ꯆꯤꯛꯁꯜꯂ ꯂꯩꯈꯣꯕ꯫ ꯀꯟꯅ ꯆꯤꯛꯁꯜꯂꯣ꯫ ꯁꯦ, ꯁꯦ, ꯁꯦ꯫ ꯃꯥꯗꯤ ꯃꯌꯥ ꯌꯥꯎꯔꯤꯕ ꯅꯤꯡꯖꯥꯠꯅꯤ ꯈꯪꯍꯧꯗꯕ꯫ ꯖꯣꯏꯇꯥ ꯌꯥꯝ ꯃꯆꯥꯁꯦ, ꯑꯣ, ꯅꯨꯡꯁꯤꯗ꯭ꯔꯣ? ꯅꯨꯡꯁꯤꯗ꯭ꯔꯣ? ꯁꯦ, ꯁꯣꯝꯗ ꯑꯃꯨꯛ ꯆꯤꯜꯂꯁꯦ꯫ ꯈꯪꯍꯧꯗ꯭ꯔꯕ? ꯃꯤꯊꯥꯏ ꯄꯤꯒꯦꯁꯦ꯫ ꯃꯤꯊꯥꯏ ꯄꯤꯒꯦꯁꯦ꯫ ꯃꯌꯥꯝ ꯐꯝꯃꯝꯃꯣꯁꯦ, ꯃꯤꯊꯥꯏ ꯄꯤꯒꯦ꯫ ꯌꯦꯡꯒꯦ ꯇꯧꯁꯦ꯫ ꯑꯣꯖꯥ ꯌꯦꯡꯉꯣ꯫ ꯌꯥ ꯇꯦꯛꯑꯦꯀꯣ? ꯅꯨꯡꯉꯥꯏꯔꯦꯀꯣ? ꯅꯪ ꯌꯥ ꯀꯗꯥꯏ ꯌꯦꯡꯒꯦ? ꯅꯪꯒꯤ ꯌꯥꯗꯣ? ꯑꯣ, ꯎꯗ꯭ꯔꯦ꯫ ꯋꯥꯎ, ꯃꯌꯥ ꯅꯨꯡꯁꯤꯕ ꯇꯦꯛꯑꯦ꯫